وأقلامه وملائكته وكتبه" ꯑꯅ ꯑꯩꯈꯣꯏꯅ ꯁꯣꯜꯂꯤꯕ ꯁꯤꯒꯤ ꯏꯃꯥꯟꯒꯤ ꯋꯥꯍꯩꯁꯤꯡꯁꯤꯗ ꯇꯔꯦꯠꯅꯤ ꯄꯨꯟꯅ ꯄꯜꯂꯤꯗꯣ꯫ ꯑꯗꯨꯒꯤ ꯃꯌꯥꯝꯗꯨ ꯇꯉꯥꯏ ꯐꯗꯅ ꯃꯨꯁꯜꯃꯥꯟ ꯑꯃ ꯑꯣꯏꯅ ꯊꯥꯖꯒꯗꯕꯅꯤ꯫ ꯑꯜꯂꯥꯍꯒꯤ ꯂꯥꯏꯔꯤꯛꯁꯤꯡꯗ, ꯐꯔꯤꯁꯇꯥꯁꯤꯡꯗ, ꯀꯤꯌꯥꯃꯠꯀꯤ ꯅꯨꯃꯤꯠꯇ, ꯂꯥꯏꯕꯛꯇ ꯇꯝꯈꯤꯕ ꯑꯐ ꯐꯠꯇ ꯃꯌꯥꯝ, ꯑꯜꯂꯥꯍꯗ ꯁꯨꯃꯥꯏꯅ ꯄꯣꯠꯂꯝ ꯇꯔꯦꯠꯅꯤ ꯄꯜꯂꯤꯗꯨ꯫ ꯇꯔꯦꯠꯇꯨꯒꯤ ꯃꯅꯨꯡꯗ ꯊꯨꯞꯆꯤꯜꯂꯀꯥꯟꯗ ꯈ꯭ꯋꯥꯏꯗꯒꯤ ꯍꯦꯟꯅ ꯃꯔꯨ ꯑꯣꯏꯔꯤꯁꯦ ꯑꯜꯂꯥꯍꯅꯤ꯫ ꯑꯗꯒꯤ ꯑꯃꯅ ꯔꯤꯁꯥꯂꯠꯅꯤ, ꯅꯕꯤꯁꯤꯡꯒꯤ ꯃꯇꯥꯡꯗꯅꯤ꯫ ꯑꯗꯨꯒ ꯑꯍꯨꯝꯁꯨꯕꯅ ꯑꯥꯈꯤꯔꯠꯅꯤ, ꯁꯤꯔꯕ ꯃꯇꯨꯡꯒꯤ ꯄꯨꯟꯁꯤꯒꯤ ꯃꯇꯥꯡꯗ꯫ ꯁꯤꯒꯤ ꯑꯍꯨꯝꯁꯤ ꯈ꯭ꯋꯥꯏꯗꯒꯤ ꯃꯔꯨ ꯑꯣꯏ꯫ ꯑꯀꯤꯗꯥꯗ, ꯏꯃꯥꯟꯗ ꯑꯍꯨꯝꯁꯤꯅ ꯈ꯭ꯋꯥꯏꯒꯤ ꯃꯊꯛꯇ ꯂꯩ, ꯑꯇꯩꯅ ꯃꯁꯥ ꯉꯥꯛꯇꯅꯤ꯫ ꯍꯥꯏꯔꯤꯕ ꯑꯍꯨꯝꯁꯤꯒꯤ ꯃꯅꯨꯡꯗ ꯔꯤꯁꯥꯂꯠ, ꯅꯕꯤꯁꯤꯡꯒꯤ ꯅꯕꯨꯋꯠꯀꯤ ꯃꯇꯥꯡꯗ, ꯅꯕꯤꯁꯤꯡꯒꯤ ꯃꯦꯍꯅꯠꯀꯤ ꯃꯇꯥꯡꯗ, ꯁꯤꯒꯤꯁꯤ ꯑꯅꯤꯁꯨꯕꯅꯤ ꯃꯔꯨ ꯑꯣꯏꯕꯗꯣ꯫ ꯑꯩꯈꯣꯏ ꯅꯕꯤ ꯄꯨꯝꯅꯃꯛꯇ ꯏꯃꯥꯟ ꯄꯨꯔꯛꯏ꯫ ꯅꯕꯤ ꯑꯃ ꯐꯥꯎꯕ ꯊꯥꯖꯗꯕ ꯌꯥꯗꯦ꯫ ꯀꯨꯔꯥꯟꯗ ꯃꯃꯤꯡ ꯄꯟꯕꯁꯨ ꯌꯥꯎꯔꯤ, ꯄꯟꯗꯕꯁꯨ ꯌꯥꯎꯔꯤ꯫ 25 ꯈꯛꯇꯅꯤ ꯀꯨꯔꯥꯟꯗ ꯃꯃꯤꯡ ꯄꯜꯂꯤꯁꯦ꯫ ꯑꯇꯩꯅ ꯍꯗꯤꯁꯇ ꯇꯣꯉꯥꯟ ꯇꯣꯉꯥꯟꯕ ꯈꯔ ꯂꯥꯛꯏ꯫ ꯄꯨꯟꯅ ꯁꯨꯞꯆꯜꯂꯀꯥꯟꯗ ꯎꯂꯃꯥꯅ ꯍꯥꯏꯔꯤꯁꯦ 1,24,000ꯔꯣꯝ ꯁꯨꯏ ꯍꯥꯏꯕꯅꯤ ꯅꯕꯤꯁꯤꯡꯒꯤ꯫ ꯑꯩꯈꯣꯏ ꯅꯕꯤ ꯂꯣꯏꯅꯃꯛꯇ ꯃꯃꯤꯡ ꯄꯟꯕ ꯄꯟꯗꯕ, ꯑꯜꯂꯥꯍꯅ ꯃꯐꯝ ꯃꯐꯝꯗ, ꯃꯇꯝ ꯃꯇꯝꯗ ꯃꯍꯥꯛꯀꯤ ꯑꯄꯥꯝꯕꯒꯤ ꯃꯇꯨꯡ ꯏꯟꯅ ꯊꯥꯈꯤꯕ ꯄꯨꯝꯅꯃꯛꯇ ꯑꯩꯈꯣꯏ ꯏꯃꯥꯟ ꯄꯨꯔꯛꯏ ꯑꯃꯁꯨꯡ ꯑꯩꯈꯣꯏꯒꯤ ꯊꯥꯖꯕꯅꯤ ꯃꯈꯣꯏꯗ꯫ ꯑꯩꯈꯣꯏꯒ ꯃꯔꯤꯁꯤ, ꯑꯩꯈꯣꯏꯅ ꯎꯝꯃꯠ ꯑꯣꯏꯔꯤꯕꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯎꯝꯃꯠꯅꯤ꯫ ꯃꯔꯝ ꯑꯁꯤꯅ ꯑꯩꯈꯣꯏꯒꯤ ꯏꯁꯂꯥꯝ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯌꯨꯝꯐꯝ ꯑꯣꯏ꯫ ꯑꯩꯈꯣꯏꯒꯤ ꯏꯁꯂꯥꯝ, ꯑꯩꯈꯣꯏꯅ ꯏꯁꯂꯥꯝ ꯆꯠꯂꯤꯕꯁꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗꯒꯤꯅꯤ, ꯃꯍꯥꯛꯉꯣꯟꯗ ꯌꯨꯝꯐꯝ ꯑꯣꯏ꯫ ꯑꯩꯈꯣꯏꯒꯤ ꯑꯏꯕꯁꯤꯡꯅ ꯋꯥꯐꯝ ꯁꯤꯃ ꯏ, ꯅꯣꯡꯄꯣꯛ ꯂꯝ ꯍꯥꯏꯕ ꯇꯥꯏ, ꯋꯦꯁꯅ ꯈ꯭ꯋꯥꯏꯗꯒꯤ ꯄꯥꯈꯠꯂꯤꯕ ꯄꯣꯠꯁꯛꯁꯤ ꯀꯨꯔꯥꯟ ꯅꯠꯇꯦ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯛꯁꯤꯌꯠꯁꯤꯅꯤ ꯁꯤꯅꯤ꯫ ꯋꯦꯁꯀꯤ ꯃꯤꯁꯤꯡꯅ ꯄꯜꯂꯤꯕꯁꯤ ꯀꯩꯅꯣ ꯍꯥꯏꯕ ꯃꯇꯝꯗ, ꯋꯦꯁꯅ ꯀꯤꯔꯤꯕꯁꯤ ꯏꯁꯂꯥꯝ ꯍꯥꯏꯔꯤꯕꯁꯤꯒꯤ ꯙꯔꯃꯁꯤꯗ ꯀꯨꯔꯥꯟꯁꯤ ꯅꯠꯇꯦ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯛꯁꯤꯌꯠꯅꯦꯕ ꯃꯣꯏꯅ ꯈ꯭ꯋꯥꯏꯗꯒꯤ ꯍꯦꯟꯅ ꯀꯤꯔꯤꯕ, ꯃꯣꯏꯅ ꯄꯥꯈꯠꯂꯤꯁꯤ꯫ ꯃꯔꯝꯗꯤ ꯏꯁꯂꯥꯝꯒꯤ ꯃꯔꯨꯁꯤ ꯐꯨꯛꯑꯒꯦ ꯍꯥꯏꯔꯒꯗꯤ, ꯏꯁꯂꯥꯝꯒꯤ ꯌꯨꯝꯐꯝꯁꯤ ꯀꯤꯟꯊꯍꯟꯈ꯭ꯔꯒꯦ ꯍꯥꯏꯔꯒꯗꯤ, ꯏꯁꯂꯥꯝꯁꯤ ꯕꯗꯅꯥꯝ ꯇꯧꯔꯒꯦ ꯍꯥꯏꯔꯒꯗꯤ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯛꯁꯦꯠꯇ ꯈꯨꯠ ꯊꯥꯒꯅꯦꯕ꯫ ꯃꯔꯝꯗꯤ ꯀꯨꯔꯥꯟ ꯂꯥꯛꯈꯤꯕꯁꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗꯩꯅꯦꯕ꯫ ꯁꯨꯟꯅꯠ ꯂꯥꯛꯏꯁꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗꯒꯤꯅꯦꯕ꯫ ꯏꯁꯂꯥꯝꯒꯤ ꯌꯨꯝꯐꯝꯁꯤ, ꯏꯁꯂꯥꯝꯒꯤ ꯍꯧꯔꯛꯐꯝꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅꯦꯕ꯫ ꯑꯗꯨꯅꯗꯤ ꯑꯜꯂꯥꯍꯒꯤ ꯔꯁꯨꯜꯗ ꯈꯨꯠ ꯊꯥꯈ꯭ꯔꯒꯗꯤ ꯀꯨꯔꯥꯟꯁꯨ ꯆꯤꯡꯅꯕ ꯄꯣꯠꯁꯛ ꯑꯃ ꯑꯣꯏꯈ꯭ꯔꯅꯤ, ꯍꯗꯤꯁ ꯆꯤꯡꯅꯕ ꯄꯣꯠꯁꯛ ꯑꯃ ꯑꯣꯏꯈ꯭ꯔꯒꯅꯤ꯫ ꯑꯗꯨꯅ ꯈ꯭ꯋꯥꯏꯗꯒꯤ ꯃꯔꯨ ꯑꯣꯏꯅ ꯈꯨꯠ ꯊꯥꯔꯛꯄ ꯃꯇꯝꯗ, ꯒꯦꯔꯁꯤꯅ ꯈꯨꯠ ꯊꯥꯕ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯈꯨꯠ ꯊꯥꯒꯅꯦꯕ꯫ ꯁꯤ ꯉꯁꯤ ꯉꯔꯥꯡꯒꯤ ꯅꯠꯇꯦ, ꯊꯥꯏꯅ ꯍꯥꯛꯇꯛ ꯍꯥꯛꯇꯛꯇꯒꯤ ꯂꯥꯛꯑꯕ ꯄꯣꯠꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯅꯕꯤ ꯑꯣꯏꯅ ꯊꯣꯛꯂꯛꯇ꯭ꯔꯤꯀꯥꯟꯗ ꯏꯖꯠ ꯇꯧꯔꯝꯕꯅꯤ, ꯑꯆꯨꯝꯕ ꯉꯥꯡꯕꯅꯤ ꯃꯍꯥꯛꯇꯤ, ꯑꯃꯁꯨꯡ ꯌꯥꯝꯅ ꯄꯨꯛꯆꯦꯜ ꯁꯦꯡꯕꯅꯦꯅ ꯃꯤꯅ ꯁꯤꯡꯊꯥꯅꯔꯝꯕꯅꯤ꯫ ꯃꯈꯣꯏꯒꯤ ꯃꯔꯛꯇ ꯏꯟꯅꯔꯛꯄ, ꯈꯠꯅꯔꯛꯄ, ꯁꯥꯎꯅꯔꯛꯄ ꯐꯥꯎꯕ ꯑꯜꯂꯥꯍꯒꯤ ꯔꯁꯨꯜꯗ ꯕꯤꯆꯥꯔ ꯇꯧꯍꯟꯕꯅꯤ, ꯑꯃꯁꯨꯡ ꯑꯜꯂꯥꯍꯒꯤ ꯅꯕꯤꯅ ꯂꯧꯔꯛꯄ ꯕꯤꯆꯥꯔꯗ ꯄꯨꯝꯅꯃꯛꯅ ꯍꯔꯥꯎ ꯍꯔꯥꯎ ꯌꯥꯕꯅꯤ, ꯈꯦꯠꯅꯕ ꯑꯃꯐꯥꯎ ꯂꯩꯇꯕꯤ꯫ ꯍꯖꯔ ꯑꯁꯋꯗꯀꯤ ꯈꯤꯟꯕꯒꯤ ꯃꯇꯥꯡꯗ ꯏꯟꯅꯔꯛꯄꯗ ꯀꯅꯥꯝꯇ ꯕꯤꯆꯥꯔ ꯇꯧꯕ ꯉꯝꯗꯦ, ꯀꯅꯥꯝꯇꯒꯤ ꯋꯥ ꯇꯥꯅꯗ꯭ꯔꯦ꯫ ꯄꯨꯝꯅꯃꯛꯅ ꯌꯥꯅꯔꯒ, "ꯐꯔꯦ, ꯃꯨꯍꯝꯃꯗꯇ ꯕꯤꯆꯥꯔ ꯇꯧꯍꯜꯂꯁꯤ, ꯃꯍꯥꯛꯅ ꯍꯥꯏꯕꯗꯣ ꯑꯗ ꯆꯠꯂꯁꯦꯅ" ꯃꯈꯣꯏ ꯃꯁꯥꯅ ꯂꯦꯞꯆꯕꯅꯤ, ꯀꯨꯔꯦꯁ ꯃꯁꯥꯅ ꯂꯦꯞꯆꯕꯅꯤ꯫ ꯑꯃꯁꯨꯡ ꯑꯜꯂꯥꯍꯒꯤ ꯅꯕꯤꯅ ꯍꯥꯏꯕꯗ ꯌꯥꯈꯤꯕꯅꯤ ꯄꯨꯝꯅꯃꯛꯁꯦ꯫ ꯑꯗꯨꯛꯀꯤ ꯃꯇꯤꯛ ꯊꯥꯖꯩ ꯑꯜꯂꯥꯍꯒꯤ ꯅꯕꯤꯕꯨ꯫ ꯑꯗꯨꯕꯨ ꯏꯆꯤꯟ ꯏꯅꯥꯎꯁꯤꯡ, ꯑꯜꯂꯥꯍꯒꯤ ꯅꯕꯤꯅ ꯅꯕꯤ ꯑꯣꯏꯔꯕ ꯑꯃꯁꯨꯡ ꯅꯕꯤꯒꯤ ꯊꯧꯗꯥꯡ ꯄꯥꯡꯊꯣꯔꯛꯄ ꯃꯇꯝꯗꯗꯤ ꯑꯜꯂꯥꯍꯒꯤ ꯅꯕꯤ ꯃꯆꯤꯟ ꯊꯤꯕ ꯑꯣꯏꯈ꯭ꯔꯦ, ꯑꯜꯂꯥꯍꯒꯤ ꯅꯕꯤ ꯑꯣꯏꯗꯕ ꯉꯥꯡꯕ ꯃꯤ ꯑꯃ ꯑꯣꯏꯈ꯭ꯔꯦ ꯃꯈꯣꯏꯒꯤ ꯃꯤꯠꯌꯦꯡꯗ꯫ ꯃꯈꯣꯏꯅ ꯕꯗꯅꯥꯝ ꯇꯧꯕ ꯍꯧꯈ꯭ꯔꯦ, ꯑꯉꯥꯎꯕꯅꯤ, ꯁꯨꯝ ꯁꯨꯝꯕ ꯃꯌꯥꯝ꯫ ꯑꯗꯨꯅ ꯑꯜꯂꯥꯍꯒꯤ ꯅꯕꯤꯒꯤ ꯏꯖꯠꯇ ꯈꯨꯠ ꯊꯥꯕ, ꯑꯜꯂꯥꯍꯒꯤ ꯅꯕꯤꯒꯤ ꯃꯇꯥꯡꯗ ꯐꯠꯇ ꯐꯠꯇꯕ ꯋꯥꯍꯩꯁꯤꯡ ꯁꯤꯖꯤꯟꯅꯕ, ꯃꯍꯥꯛꯄꯨ ꯍꯥꯠꯄꯒꯤ ꯊꯧꯔꯥꯡ ꯐꯥꯎꯕ ꯇꯧꯕꯒꯤ ꯊꯕꯛꯅꯤ ꯂꯥꯛꯈ꯭ꯔꯤꯁꯦ꯫ ꯁꯤ ꯑꯩꯈꯣꯏ ꯂꯣꯏꯅ ꯈꯪꯉꯤ꯫ ꯁꯤꯗꯤ ꯉꯁꯤ ꯉꯔꯥꯡꯒꯤ ꯅꯠꯇꯦ, ꯊꯣꯛꯀꯅꯤ ꯁꯤꯒꯤ ꯊꯧꯗꯣꯛꯁꯤ꯫ ꯑꯃꯁꯨꯡ ꯁꯤꯒꯤ ꯊꯧꯗꯣꯛꯁꯤ ꯅꯦꯒꯦꯇꯤꯞꯁꯨꯅꯤ, ꯑꯗꯨꯒ ꯄꯣꯖꯤꯇꯤꯞꯁꯨꯅꯤ, ꯊꯣꯛꯀꯅꯤ꯫ ꯍꯥꯏꯕꯗꯤ ꯑꯜꯂꯥꯍꯒꯤ ꯅꯕꯤꯒꯤ ꯏꯖꯠꯇ ꯈꯨꯠ ꯊꯥꯕꯁꯤ, ꯁꯤꯒꯤ ꯃꯨꯁꯕꯠ ꯑꯣꯏꯕ ꯄꯦꯍꯂꯨꯁꯨ ꯂꯩ, ꯃꯟꯐꯤ ꯑꯣꯏꯕ ꯄꯦꯍꯂꯨꯁꯨ ꯂꯩ, ꯀꯥꯟꯅꯕꯁꯨ ꯂꯩ, ꯑꯃꯥꯡꯕꯁꯨ ꯂꯩ꯫ ꯃꯁꯤ ꯏꯁꯂꯥꯝꯒꯤ ꯅꯠꯇꯦ꯫ ꯏꯁꯂꯥꯝꯒꯤ ꯑꯣꯏꯅꯗꯤ ꯀꯔꯤꯒꯨꯝꯕ ꯑꯃꯐꯥꯎ ꯁꯣꯛꯄ ꯂꯩꯇꯦ ꯁꯤꯒꯤ ꯃꯇꯥꯡꯗ꯫ ꯑꯇꯣꯞꯄ ꯇꯧꯔꯤꯕ ꯃꯤꯁꯤꯡꯗꯨꯒꯤ ꯃꯇꯥꯡꯗ ꯀꯥꯟꯅꯕ ꯑꯣꯏꯒꯦꯔꯥ, ꯁꯣꯛꯄ ꯑꯣꯏꯒꯦꯔꯥ, ꯏꯁꯂꯥꯝꯒꯤꯗꯤ ꯍꯣꯏꯒꯤ ꯍꯣꯏꯅꯤ꯫ ꯑꯜꯂꯥꯍꯒꯤ ꯅꯕꯤꯒꯤ ꯏꯖꯠꯇ ꯈꯨꯠ ꯊꯥꯒꯦꯔꯥ ꯊꯥꯔꯣꯏꯔꯥ, ꯏꯁꯂꯥꯝꯗ ꯀꯔꯤꯒꯨꯝꯕ ꯃꯌꯦꯡ ꯇꯥꯒꯗꯕ ꯂꯩꯇꯦ꯫ ꯑꯜꯂꯥꯍꯒꯤ ꯅꯕꯤ ꯐꯅ ꯊꯥꯒꯠꯀꯦꯔꯥ, ꯏꯁꯂꯥꯝꯗ ꯍꯦꯟꯒꯠꯂꯛꯀꯗꯕꯁꯨ ꯂꯩꯇꯦ꯫ ꯃꯨꯁꯇꯀꯤꯜꯅꯤ ꯁꯤꯒꯤ꯫ ꯁꯤꯒꯤ ꯄꯣꯠꯁꯛꯁꯤ ꯀꯔꯤ? ꯑꯕꯨ ꯖꯍꯜ ꯍꯥꯏꯔꯣ, ꯑꯗꯒꯤ ꯃꯇꯝꯗꯨꯒꯤ ꯃꯛꯀꯥꯒꯤ ꯃꯤꯁꯤꯡ ꯍꯥꯏꯔꯣ, ꯀꯨꯔꯦꯁꯀꯤ ꯑꯣꯛꯇꯕꯁꯤꯡ, ꯑꯜꯂꯥꯍꯒꯤ ꯅꯕꯤꯗ ꯅꯣꯛꯅꯩ, ꯃꯆꯥ ꯌꯥꯎꯗꯦ, ꯃꯆꯥ ꯄꯤꯕꯥ ꯑꯃꯐꯥꯎ ꯌꯥꯎꯗꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯑꯆꯧꯕ꯫ ꯄꯤꯕꯥ ꯌꯥꯎꯏ, ꯑꯃꯅꯤ ꯌꯥꯎꯕꯅꯤ, ꯄꯤꯛꯏꯉꯩꯗ ꯁꯤꯈꯤꯕ ꯉꯥꯛꯇꯅꯤ꯫ ꯀꯥꯁꯤꯝ, ꯁꯨꯃꯥꯏꯅ ꯏꯕ꯭ꯔꯥꯍꯤꯝ, ꯑꯩꯈꯣꯏ ꯄꯤꯛꯏꯉꯩꯗ ꯁꯤꯈꯤꯕ ꯉꯥꯛꯇꯅꯤ꯫ ꯅꯤꯡꯉꯣꯜ ꯉꯥꯛꯇꯅꯤ ꯂꯩꯍꯧꯔꯤꯁꯤ꯫ ꯑꯗꯨꯅ ꯀꯥꯐꯤꯔꯁꯤꯡꯅ ꯅꯣꯛꯅꯕꯅꯤ, ꯑꯜꯂꯥꯍꯒꯤ ꯅꯕꯤꯒꯤꯗꯤ ꯁꯨꯔꯣꯟ ꯆꯥꯔꯣꯟ ꯇꯥꯔꯔꯣꯏ, ꯃꯍꯥꯛꯅ ꯍꯤꯡꯉꯤꯐꯥꯎꯗꯅꯤ, ꯃꯍꯥꯛꯅ ꯂꯩꯈꯤꯗ꯭ꯔꯕ ꯃꯇꯨꯡꯗ ꯃꯍꯥꯛꯀꯤ ꯃꯆꯥ ꯄꯤꯕꯥ ꯑꯃꯐꯥꯎ ꯂꯩꯇꯦ, ꯁꯨꯔꯣꯟ ꯑꯃꯐꯥꯎ ꯂꯩꯔꯔꯣꯏ ꯃꯍꯥꯛꯀꯤ ꯃꯃꯤꯡ ꯂꯧꯕꯤꯅꯕ꯫ ꯏꯁꯂꯥꯝꯁꯨ ꯃꯨꯠꯆꯈ꯭ꯔꯁꯅꯤ ꯃꯔꯥꯏꯅ꯫ ꯄꯤꯕꯥ ꯌꯥꯎꯗ꯭ꯔꯕꯅꯤꯅ ꯁꯨꯔꯣꯟ ꯆꯥꯔꯣꯟ ꯁꯟꯗꯣꯛꯑꯔꯣꯏꯗꯕꯅꯤꯅ ꯏꯁꯂꯥꯝꯁꯨ ꯂꯩꯔꯔꯣꯏ꯫ ꯏꯁꯂꯥꯝ ꯍꯥꯏꯔꯤ ꯂꯥꯎꯔꯤꯕ ꯃꯌꯥꯝꯁꯦ ꯃꯍꯥꯛ ꯂꯩꯔꯤꯐꯥꯎꯗꯅꯤ꯫ ꯁꯤꯅꯤ ꯈꯟꯅꯕ ꯃꯌꯥꯝꯁꯦ꯫ ꯑꯗꯨꯅ ꯀꯔꯤ? "إنا أعطيناك الكوثر", ꯑꯜꯂꯥꯍꯒꯤ ꯃꯥꯏꯀꯩꯗꯒꯤ ꯂꯥꯛꯑꯦ, ꯑꯜꯂꯥꯍꯒꯤ ꯃꯥꯏꯀꯩꯗꯒꯤ ꯑꯦꯂꯥꯟ꯫ ꯉꯔꯥꯡ ꯖꯨꯃꯥꯗ ꯃꯩꯁꯥꯝꯅ ꯍꯥꯏꯈꯤꯕꯗ, ꯀꯧꯁꯔ, ꯀꯧꯁꯔꯒꯤ ꯑꯥꯔꯊꯁꯦ ꯗꯨꯅꯤꯌꯥ ꯑꯃꯁꯨꯡ ꯑꯥꯈꯤꯔꯠꯀꯤ ꯑꯐꯕ ꯄꯨꯝꯅꯃꯛꯇꯕꯨ ꯀꯧꯏ꯫ ꯄꯣꯠꯁꯛ ꯑꯅꯤꯅꯤ ꯁꯤꯒꯤ ꯁꯨꯔꯥꯁꯤꯗ ꯄꯟꯈ꯭ꯔꯤꯁꯤ꯫ ꯗꯨꯅꯤꯌꯥ ꯑꯃꯁꯨꯡ ꯑꯥꯈꯤꯔꯠꯇ ꯑꯜꯂꯥꯍꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯄꯤꯒꯗꯧꯔꯤꯕ ꯑꯐꯕ ꯄꯨꯝꯅꯃꯛꯇꯨ ꯁꯨꯞꯆꯜꯂꯀꯥꯟꯗ ꯀꯧꯁꯔ꯫ ꯗꯨꯅꯤꯌꯥꯗꯁꯨ ꯐꯪꯒꯗꯕ ꯑꯐꯕ ꯄꯨꯝꯅꯃꯛ, ꯑꯥꯈꯤꯔꯠꯇꯁꯨ ꯑꯜꯂꯥꯍꯅ ꯄꯤꯕꯤꯒꯗꯕ ꯑꯐꯕ ꯄꯨꯝꯅꯃꯛꯇꯨꯕꯨ ꯀꯧꯁꯔ ꯀꯧꯏ꯫ ꯑꯗꯨꯒꯨꯝꯕ ꯄꯤꯒꯅꯤ ꯑꯜꯂꯥꯍꯒꯤ ꯅꯕꯤꯗ꯫ ꯑꯅꯤꯁꯨꯕ ꯋꯥꯐꯝ ꯑꯃꯅ ꯉꯁꯥꯏꯒꯤ ꯒꯦꯔꯁꯤꯡꯅ ꯑꯜꯂꯥꯍꯒꯤ ꯅꯕꯤꯗ ꯁꯤꯔꯤꯕ ꯃꯔꯥꯜ ꯅꯠꯇ ꯅꯠꯇꯕ ꯍꯥꯏꯔꯤꯕ ꯃꯌꯥꯝ, ꯃꯃꯩ ꯇꯠꯀꯅꯤ, ꯁꯨꯔꯣꯟ ꯆꯥꯔꯣꯟ ꯂꯩꯔꯔꯣꯏ, ꯃꯃꯤꯡ ꯂꯧꯕꯤꯅꯕ ꯀꯅꯥꯝ ꯂꯩꯔꯣꯏ, ꯃꯨꯍꯝꯃꯗ ꯁꯤꯈꯤꯕ ꯀꯥꯟꯗ ꯂꯣꯏꯔꯦ ꯃꯍꯥꯛꯀꯤꯗꯤ, ꯍꯥꯏꯅ ꯍꯥꯏꯕꯗꯨꯒꯤ ꯄꯥꯎꯈꯨꯝꯅꯤ꯫ ꯃꯃꯩ ꯇꯠꯂꯤꯕꯗꯤ ꯃꯨꯍꯝꯃꯗ ꯅꯠꯇꯦ, ꯅꯈꯣꯏꯅꯤ ꯁꯤꯅꯤ꯫ ꯃꯃꯩ ꯇꯠꯂꯤꯕꯗꯤ ꯃꯨꯍꯝꯃꯗ ꯅꯠꯇꯦ, ꯅꯈꯣꯏꯅꯤ꯫ ꯅꯈꯣꯏꯒꯤ ꯅꯃꯤꯡꯅꯤ ꯀꯅꯥꯝꯇ ꯂꯧꯕꯤꯔꯣꯏꯗꯕꯗꯤ꯫ ꯅꯕꯤꯒꯤ ꯃꯤꯡꯗꯤ ꯀꯪꯐꯥꯜ ꯊꯛꯇꯁꯨ ꯂꯧꯒꯅꯤ, ꯏꯁꯤꯡꯒꯤ ꯏꯃꯥꯏ ꯊꯛꯇꯁꯨ ꯂꯧꯒꯅꯤ, ꯃꯥꯂꯦꯝꯒꯤ ꯅꯨꯃꯤꯠ ꯊꯣꯛꯐꯝꯗꯒꯤ ꯇꯥꯐꯝ ꯐꯥꯎꯗ ꯑꯜꯂꯥꯍꯒꯤ ꯅꯕꯤꯒꯤ ꯃꯤꯡꯂꯦꯟ ꯂꯧꯗꯕ ꯃꯐꯝ ꯑꯃꯁꯨꯡ ꯃꯇꯝ ꯑꯃ ꯐꯥꯎꯕ ꯂꯩꯔꯔꯣꯏ꯫ ꯍꯧꯖꯤꯛꯀꯤꯗꯨ ꯚꯥꯞ ꯇꯥꯗꯦ꯫ ꯑꯜꯂꯥꯍꯒꯤ ꯅꯕꯤꯒꯤ ꯃꯤꯡꯂꯦꯟ ꯂꯧꯗꯕ ꯃꯐꯝ ꯑꯃ ꯐꯥꯎꯕ ꯂꯩꯔꯣꯏ, ꯃꯇꯝꯁꯨ ꯑꯃ ꯐꯥꯎꯕ ꯂꯩꯔꯣꯏ꯫ ꯑꯖꯥꯟ ꯂꯥꯎꯔꯤꯁꯤ ꯅꯨꯃꯤꯠ ꯊꯣꯛꯐꯝꯗꯒꯤ ꯇꯥꯐꯝ ꯐꯥꯎꯗ ꯁꯦꯀꯦꯟ ꯑꯃ ꯐꯥꯎ ꯒꯦꯞ ꯂꯩꯅꯕ ꯌꯥꯎꯗꯦ ꯍꯥꯏꯔꯤ꯫ ꯅꯣꯡ ꯄꯨꯡ 24ꯁꯤꯗ ꯁꯦꯀꯦꯟ ꯑꯃ ꯐꯥꯎꯕ ꯑꯖꯥꯟ ꯂꯥꯎꯗꯕ ꯄ꯭ꯔꯤꯊꯤꯕꯤꯒꯤ ꯃꯐꯝ ꯑꯃ ꯐꯥꯎ ꯌꯥꯎꯗꯦ꯫ ꯂꯤꯂꯣꯡꯗ ꯍꯧꯖꯤꯛ ꯂꯥꯎꯔꯝꯕꯁꯤ ꯍꯣꯔꯦꯟ ꯃꯐꯝ ꯑꯃꯗ ꯂꯥꯎꯒꯅꯤ, ꯄꯨꯡ ꯑꯃ ꯐꯥꯎ ꯒꯦꯞ ꯂꯩꯇꯦ꯫ ꯃꯨꯁꯜꯁꯜ ꯂꯦꯞꯇꯕꯤꯗꯅꯦꯕ ꯑꯜꯂꯥꯍꯒꯤ ꯅꯕꯤꯒꯤ ꯃꯤꯡ ꯂꯧꯔꯒ ꯂꯩꯔꯤꯁꯦ꯫ ꯑꯖꯥꯟꯁꯤꯗ ꯂꯧꯈ꯭ꯔꯤꯁꯦ꯫ "الله أكبر، الله أكبر" ꯁꯤꯗ ꯂꯥꯎꯕꯁꯤꯗ "أشهد أن لا إله إلا الله وأشهد أن محمدا عبده ورسوله"꯫ ꯁꯤ ꯑꯜꯂꯥꯍꯒꯤ ꯅꯕꯤꯒꯤ ꯃꯤꯡ ꯑꯗꯨꯝ ꯌꯥꯎꯈ꯭ꯔꯕꯅꯤ꯫ ꯁꯤ ꯑꯗꯨꯝ ꯂꯧꯍꯟꯈ꯭ꯔꯅꯤ꯫ "ورفعنا لك ذكرك", ꯅꯍꯥꯛꯀꯤ ꯃꯤꯡꯂꯦꯟꯗꯤ ꯑꯗꯨꯃꯛ ꯂꯧꯍꯟꯈ꯭ꯔꯒꯅꯤ ꯁꯤꯅꯤ ꯑꯜꯂꯥꯍꯒꯤ ꯋꯥꯗꯥꯁꯦ꯫ ꯄꯥꯝꯒꯦꯔꯥ ꯄꯥꯝꯃꯣꯏꯔꯥ ꯑꯗꯨꯝ ꯂꯧꯍꯟꯈ꯭ꯔꯅꯤ꯫ ꯑꯜꯂꯥꯍꯒꯤ ꯅꯕꯤꯗ ꯕꯗꯅꯥꯝ ꯁꯤꯔꯒꯁꯨ ꯃꯨꯍꯝꯃꯗꯇꯤ ꯅꯪꯒꯤ ꯅꯆꯤꯟꯗ ꯄꯜꯍꯜꯂꯦ ꯑꯜꯂꯥꯍꯅ꯫ ꯀꯝꯗꯧꯁꯦꯕ? ꯑꯜꯂꯥꯍꯒꯤ ꯅꯕꯤꯗ ꯕꯗꯅꯥꯝ ꯑꯃ ꯁꯤꯁꯦꯕ꯫ ꯂꯝꯆꯠ ꯀꯥꯝꯕ ꯃꯤꯅꯤ, ꯃꯨꯍꯝꯃꯗ ꯂꯝꯆꯠ ꯀꯥꯝꯕ ꯃꯤꯅꯤ, ꯐꯔꯦ, ꯂꯝꯆꯠ ꯀꯥꯝꯕꯅꯤ ꯄꯜꯂꯦ, ꯂꯦꯀꯤꯟ ꯃꯨꯍꯝꯃꯗꯁꯨ ꯅꯪꯒꯤ ꯅꯆꯤꯟꯗ ꯑꯜꯂꯥꯍꯅ ꯂꯣꯜꯍꯜꯂꯦ, ꯑꯜꯂꯥꯍꯅ ꯉꯝꯕꯗꯤ꯫ ꯑꯗꯣ ꯁꯤ ꯑꯗꯨꯝ ꯊꯣꯛꯍꯟꯒꯅꯤ, ꯀꯅꯥꯝꯇꯅ ꯇꯧꯔꯣꯏ꯫ ꯑꯕꯨ ꯖꯍꯜ, ꯑꯩ ꯑꯕꯨ ꯖꯍꯜꯒꯤ ꯃꯆꯥꯅꯦꯅ ꯍꯥꯏꯕ ꯃꯤ ꯂꯩꯕ꯭ꯔꯣ ꯗꯨꯅꯤꯌꯥꯗ ꯍꯧꯖꯤꯛ? ꯁꯤ ꯈꯛꯇ, ꯁꯤ ꯄꯣꯏꯟꯠꯁꯤ ꯈꯛꯇꯅꯤ ꯚꯥꯞ ꯇꯥꯗꯣꯏꯁꯦ꯫ ꯑꯩꯁꯦ ꯑꯕꯨ ꯖꯍꯜꯒꯤ ꯃꯆꯥꯅꯤ, ꯑꯩꯒꯤ ꯏꯄꯥ ꯏꯄꯨꯗꯣ ꯑꯕꯨ ꯖꯍꯜꯗꯣ ꯑꯗꯨꯅꯦꯅ ꯍꯥꯏꯕ ꯗꯨꯅꯤꯌꯥꯁꯤꯗ ꯀꯔꯝꯕ ꯀꯥꯐꯤꯔ ꯂꯩꯒꯦ? ꯁꯨꯡꯂꯩ ꯂꯩꯇꯦ, ꯁꯨꯡꯂꯩ ꯂꯩꯇꯦ, ꯁꯨꯡꯂꯩ ꯂꯩꯇꯦ꯫ ꯂꯩꯔꯒꯁꯨ ꯁꯨꯛ ꯊꯣꯛꯂꯛꯑꯒ ꯗꯥꯋꯥ ꯇꯧꯔꯣꯏꯕ꯫ ꯂꯦꯀꯤꯟ ꯑꯜꯂꯥꯍꯒꯤ ꯅꯕꯤꯒꯤ ꯃꯆꯥꯅꯤ ꯍꯥꯏꯕꯒꯤꯗꯤ, ꯑꯜꯂꯥꯍꯒꯤ ꯅꯕꯤꯒꯤ ꯁꯨꯔꯣꯟ ꯆꯔꯣꯟꯅꯤ ꯍꯥꯏꯕꯒꯤꯗꯤ ꯁꯌꯤꯗ ꯈꯥꯟꯗꯥꯟ ꯃꯌꯥꯝ ꯊꯣꯛꯂꯛꯏꯁꯤ ꯁꯨꯔꯣꯟ ꯑꯝꯇ ꯃꯥꯡꯗꯕꯤꯗ꯫ ꯑꯩ ꯅꯕꯤꯒꯤ ꯏꯃꯨꯡ ꯃꯅꯨꯡꯅꯤ, ꯍꯨꯁꯦꯟꯅꯤꯅꯤ, ꯍꯁꯟꯅꯤꯅꯤ ꯃꯌꯥꯝ ꯊꯣꯛꯂꯛꯏꯁꯤꯅ꯫ ꯃꯃꯤꯡ ꯆꯠꯂꯤꯁꯤ ꯀꯅꯥꯅꯣ ꯑꯗꯨ ꯑꯣꯏꯔꯗꯤ? ꯃꯛꯀꯥꯒꯤ ꯑꯣꯛꯇꯕꯁꯤꯡꯅ ꯍꯥꯏꯈꯤꯕꯁꯤ ꯃꯨꯍꯝꯃꯗꯀꯤ ꯁꯨꯔꯣꯟ ꯆꯔꯣꯟ ꯂꯩꯔꯣꯏ ꯍꯥꯏꯕꯅꯦꯕ꯫ ꯃꯨꯍꯝꯃꯗꯇꯤ ꯃꯍꯥꯛꯅ ꯁꯤꯈꯤꯕ ꯀꯥꯟꯗ ꯂꯣꯏꯔꯅꯤ ꯍꯥꯏꯕꯅꯦꯕ꯫ ꯂꯦꯀꯤꯟ ꯂꯣꯏꯔꯤꯁꯤ ꯀꯅꯥꯅꯣꯕꯨ ꯎꯜꯇꯥꯗ? ꯃꯈꯣꯏꯅꯦ, ꯃꯈꯣꯏꯒꯤ ꯃꯃꯤꯡ ꯂꯧꯕꯤꯅꯕ ꯂꯩꯇꯦ꯫ ꯉꯁꯤ ꯃꯈꯣꯏꯒꯤ ꯃꯆꯥꯅꯦꯅ ꯗꯨꯅꯤꯌꯥꯁꯤꯗ ꯌꯍꯨꯗꯤꯅ ꯍꯥꯏꯔꯛꯄ꯭ꯔꯅꯦ? ꯍꯥꯏꯔꯛꯇꯦ꯫ ꯅꯠꯇ꯭ꯔꯒ ꯃꯛꯀꯥꯗꯁꯨ ꯍꯧꯖꯤꯛ ꯀꯥꯐꯤꯔ ꯃꯌꯥꯝ ꯂꯩꯔꯝꯒꯅꯤ, ꯃꯗꯤꯅꯥꯗꯁꯨ ꯂꯩꯔꯝꯒꯅꯤ꯫ ꯑꯩꯈꯣꯏꯗꯤ ꯑꯗꯨꯒꯤ ꯑꯕꯨ ꯖꯍꯜꯗꯨꯒꯤ ꯇꯔꯦꯠꯁꯨꯕ ꯁꯨꯔꯣꯟꯅꯤ, 10ꯁꯨꯕ ꯁꯨꯔꯣꯟꯅꯤ, ꯀꯅꯥ ꯍꯥꯏꯔꯛꯀꯦꯕ? ꯀꯅꯥꯝ ꯍꯥꯏꯔꯛꯑꯔꯣꯏ꯫ ꯃꯈꯣꯏꯒꯤ ꯁꯨꯔꯣꯟ ꯃꯥꯡꯍꯟꯈ꯭ꯔꯦꯕ, ꯑꯜꯂꯥꯍꯅ ꯕꯔꯕꯥꯗ ꯇꯥꯍꯟꯈ꯭ꯔꯦꯕ꯫ ꯑꯕꯨ ꯖꯍꯜꯒꯤ ꯈꯥꯟꯗꯥꯟ ꯂꯩꯇꯦꯕ ꯑꯗꯨ ꯗꯨꯅꯤꯌꯥꯗ ꯍꯧꯖꯤꯛ꯫ ꯑꯜꯂꯥꯍꯒꯤ ꯅꯕꯤꯒꯤꯗꯤ ꯃꯅꯤꯄꯨꯔꯗ ꯂꯩꯔꯁꯨ, ꯃꯨꯝꯕꯥꯏꯗ ꯂꯩꯔꯁꯨ, ꯁꯌꯤꯗ ꯁꯌꯤꯗꯅ ꯂꯩꯔꯤꯕ ꯈꯥꯟꯗꯥꯟꯁꯤꯡꯁꯤ ꯑꯗꯨꯒꯤ ꯀꯔꯤ ꯉꯥꯛꯇꯅꯦ? ꯃꯔꯤ ꯉꯥꯛꯇꯅꯦ꯫ ꯍꯖꯔꯠ ꯑꯂꯤꯒꯤ ꯁꯨꯔꯣꯟꯗꯒꯤ ꯂꯥꯛꯀꯗꯧꯔꯤꯕ, ꯁꯨꯃꯥꯏꯅ ꯏꯃꯥ ꯏꯕꯦꯝꯃꯁꯤꯡꯒꯤ ꯃꯆꯥꯁꯤꯡ ꯃꯁꯨꯁꯤꯡꯗꯒꯤ ꯂꯥꯛꯏꯕ ꯁꯨꯔꯣꯟ ꯃꯌꯥꯝ ꯁꯤ ꯑꯜꯂꯥꯍꯒꯤ ꯅꯕꯤꯒꯤ ꯈꯥꯟꯗꯥꯟ ꯉꯥꯛꯇꯅꯦ, ꯑꯃꯁꯨꯡ ꯀꯤꯌꯥꯃꯠ ꯐꯥꯎꯕ ꯂꯩꯔꯅꯦꯕ ꯁꯤꯒꯤ ꯈꯥꯟꯗꯥꯟꯁꯤ꯫ ꯃꯥꯡꯉꯣꯏꯕ ꯑꯜꯂꯥꯍꯒꯤ ꯅꯕꯤꯒꯤꯗꯤ꯫ ꯑꯗꯨꯅ ꯑꯜꯂꯥꯍꯒꯤ ꯅꯕꯤꯒꯤ ꯃꯃꯤꯡ ꯂꯧꯍꯟꯒꯅꯤ, ꯄꯥꯝꯃꯁꯨ ꯄꯥꯝꯗ꯭ꯔꯁꯨ, ꯊꯥꯖꯔꯁꯨ ꯊꯥꯖꯗ꯭ꯔꯁꯨ ꯂꯧꯍꯟꯒꯅꯤ ꯑꯜꯂꯥꯍ ꯇꯥꯂꯥ꯫ ꯑꯗꯣ ꯍꯥꯟꯅ ꯈꯪꯉꯝꯗꯕ ꯃꯌꯥꯝ ꯑꯃ ꯈꯪꯉꯅꯤ꯫ ꯃꯈꯣꯏꯅ ꯁꯤꯗ ꯂꯥꯎꯔꯤ ꯈꯣꯡꯉꯤꯕ ꯃꯌꯥꯝ, ꯃꯦꯗꯤꯌꯥꯗ ꯑꯃ ꯑꯃꯗ, ꯍꯥꯟꯅ ꯃꯨꯍꯝꯃꯗ ꯀꯩꯅꯣ ꯈꯪꯉꯝꯗꯕ ꯃꯌꯥꯝꯗꯨ ꯃꯈꯣꯏꯅ ꯀꯣꯏꯂꯥꯎ ꯂꯥꯎꯔꯕꯅꯤꯅ ꯃꯨꯍꯝꯃꯗꯀꯤ ꯋꯥꯔꯤ ꯉꯥꯛꯇꯅꯤ꯫ ꯈꯕꯔꯗꯁꯨ ꯃꯨꯍꯝꯃꯗ, ꯄꯥꯎꯗꯁꯨ ꯃꯨꯍꯝꯃꯗ, ꯏꯕꯗꯁꯨ ꯃꯨꯍꯝꯃꯗ, ꯋꯥꯍꯩꯗꯁꯨ ꯃꯨꯍꯝꯃꯗ꯫ ꯀꯌꯥꯝ ꯂꯧꯍꯟꯈ꯭ꯔꯦ ꯑꯜꯂꯥꯍꯅ ꯌꯦꯡꯉꯨ꯫ ꯀꯩꯁꯨ ꯅꯠꯇꯕ ꯏꯟꯗꯤꯌꯥꯒꯤ ꯀꯥꯆꯤꯟ ꯑꯃꯗ ꯅꯨꯄꯤ ꯑꯃꯅ ꯇꯤꯚꯤ ꯃꯈꯣꯡꯗ ꯐꯝꯃꯒ ꯄꯜꯂꯨꯕꯅꯤ, ꯑꯗꯨ ꯑꯗꯥ ꯍꯥꯏꯅ ꯑꯣꯏꯗꯕ ꯃꯌꯥꯝ ꯑꯃ꯫ ꯃꯥꯂꯦꯝ ꯑꯁꯥ ꯄꯨꯝꯅꯃꯛꯇ ꯄꯨꯡꯖꯥꯎ ꯊꯤꯟꯈ꯭ꯔꯦ ꯑꯜꯂꯥꯍꯒꯤ ꯅꯕꯤꯒꯤ ꯃꯤꯡꯅ ꯄꯨꯛꯅꯤꯡ ꯅꯤꯟꯗ ꯍꯧꯖꯤꯛ꯫ ورفعنا لك ذكرك꯫ ꯀꯔꯝꯕ ꯃꯒꯨꯟꯅꯣ ꯑꯜꯂꯥꯍꯒꯤ ꯅꯕꯤꯒꯤ? ꯃꯍꯥꯛ ꯑꯣꯏꯅ ꯊꯥꯛ ꯋꯥꯡꯕꯁꯦ ꯑꯜꯂꯥꯍꯒꯤ ꯃꯊꯪꯗ ꯀꯅꯥ ꯂꯩ? ꯀꯅꯥꯝ ꯂꯩꯇꯦ꯫ ꯑꯗ ꯑꯗꯨꯒꯨꯝꯕ ꯃꯤꯁꯛꯅꯤ, ꯑꯗꯨꯒꯨꯝꯕ ꯑꯊꯣꯏꯕꯅꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ꯫ ꯃꯍꯥꯛꯉꯣꯟꯗ ꯊꯥꯖꯕꯁꯤ ꯑꯩꯈꯣꯏꯒꯤ ꯑꯅꯤꯁꯨꯕ ꯏꯃꯥꯟꯒꯤ ꯈ꯭ꯋꯥꯏꯗꯒꯤ ꯃꯔꯨꯑꯣꯏꯕ ꯌꯨꯝꯐꯝꯅꯤ꯫ ꯑꯃꯁꯨꯡ ꯁꯤꯒꯤꯗꯃꯛꯇ ꯑꯩꯈꯣꯏꯅ ꯇꯧꯒꯗꯕ ꯊꯕꯛ, ꯏꯆꯤꯟ ꯏꯅꯥꯎꯁꯤꯡ, ꯑꯅꯤꯅꯤ ꯑꯩꯈꯣꯏꯅ ꯃꯨꯁꯜꯃꯥꯟꯅ ꯇꯧꯕ ꯌꯥꯕꯁꯦ꯫ ꯁꯨꯞꯅꯇꯒꯤ ꯊꯣꯛꯑꯒ ꯂꯝꯕꯤ ꯁꯣꯔꯣꯛꯇ ꯂꯥꯎꯕ ꯑꯗꯨ ꯈꯛꯇꯅ ꯌꯥꯔꯣꯏ꯫ ꯑꯗꯨꯗꯤ ꯃꯄꯥꯟꯒꯤ ꯑꯣꯏꯕ ꯊꯕꯛꯅꯤ, ꯃꯅꯨꯡꯒꯤ ꯑꯣꯏꯕ ꯊꯕꯛꯁꯨ ꯃꯤꯠꯌꯦꯡ ꯆꯪꯒꯗꯕꯅꯤ꯫ ꯏꯁꯥ ꯏꯁꯥꯒꯤ ꯆꯨꯝꯃꯤ, ꯉꯔꯥꯡ ꯅꯍꯥꯟꯗꯒꯤ ꯇꯧꯔꯤ ꯀꯟꯅ ꯕꯗꯅꯥꯝꯁꯤꯗꯤ, ꯑꯁ, ꯑꯩꯒꯤ ꯅꯕꯤꯗ ꯃꯣꯏꯅ ꯁꯨꯃꯥꯏꯅ ꯍꯥꯏꯕ ꯌꯥꯕ꯭ꯔꯥ? ꯑꯩꯒꯤ ꯔꯁꯨꯜꯗ ꯃꯈꯣꯏꯅ ꯁꯨꯃꯥꯏꯅ ꯍꯥꯏꯕ ꯌꯥꯕ꯭ꯔꯥ? ꯃꯈꯣꯏ ꯀꯔꯤ ꯑꯣꯏꯗꯅ? ꯐꯔꯦ, ꯅꯈꯣꯏꯅ ꯑꯗꯨ ꯌꯥꯝꯅ ꯍꯨꯜꯂꯕꯗꯤ, ꯏꯟꯁꯥ ꯑꯜꯂꯥꯍ, ꯄꯨꯡ 24ꯒꯤ ꯁꯨꯟꯅꯠ ꯑꯩꯅ ꯑꯃꯨꯛ ꯊꯥꯗꯣꯛꯑꯔꯣꯏ꯫ ꯁꯤ ꯏꯁꯥꯅ ꯊꯥꯗꯣꯛ ꯑꯗꯥ ꯇꯧ ꯇꯥꯔꯦ꯫ ꯑꯗꯨꯗꯤ ꯅꯕꯤ ꯅꯨꯡꯁꯤꯕ ꯀꯧꯔꯦ꯫ ꯅꯕꯤꯗꯨꯒꯤ ꯃꯈꯣꯏꯅ ꯈꯨꯠ ꯊꯥꯔꯤꯗꯣ ꯗꯤꯐꯦꯟ ꯇꯧꯕ ꯀꯧꯔꯦ꯫ ꯑꯗꯨ ꯑꯣꯏꯔꯗꯤ ꯅꯈꯣꯏꯅ ꯅꯕꯤ ꯑꯁꯤꯅ ꯍꯥꯏꯕ ꯅꯠꯇ꯭ꯔꯣ? ꯏꯟꯁꯥ ꯑꯜꯂꯥꯍ, ꯆꯥꯛ ꯆꯥꯕꯒꯤ ꯁꯨꯟꯅꯠ ꯑꯃꯨꯛ ꯊꯥꯗꯣꯛꯑꯔꯣꯏ ꯑꯩ ꯉꯁꯤꯗꯒꯤ꯫ ꯅꯈꯣꯏꯅ ꯑꯗꯨꯃꯥꯏꯅ ꯋꯥꯀꯥꯏ ꯍꯧꯔꯛꯑꯒꯗꯤ꯫ ꯑꯩ ꯅꯍꯥꯟꯗꯒꯤ ꯊꯧꯁꯥꯔꯝꯗꯕꯅꯤ ꯆꯥꯛ ꯆꯥꯕꯒꯤ ꯁꯨꯟꯅꯠ꯫ ꯅꯈꯣꯏꯅ ꯑꯗꯨꯝ ꯎꯁꯤꯠꯇ꯭ꯔꯒꯗꯤ ꯅꯕꯤꯒꯤ ꯁꯨꯟꯅꯠ ꯊꯥꯗꯣꯛꯑꯔꯣꯏ ꯆꯥꯛ ꯆꯥꯕꯒꯤ꯫ ꯁꯤꯒꯤ ꯁꯤꯒꯨꯝꯕ ꯋꯥꯁꯛ ꯑꯃ ꯑꯩꯅ ꯇꯧꯖꯕ ꯇꯥꯔꯦ꯫ ꯑꯗꯨ ꯅꯠꯇꯕꯤꯗ ꯍꯥꯐ ꯄꯦꯟ ꯄꯍꯟ ꯀꯦ ꯁꯣꯔꯣꯛ ꯃꯦ ꯙꯔꯅꯥ ꯖꯥꯅꯦ ꯁꯦ ꯅꯍꯤ ꯍꯣꯇꯥ ꯍꯥꯏ꯫ ꯑꯗꯨ ꯅꯠꯇꯕꯤꯗ ꯄꯨꯡ 24ꯒꯤ ꯅꯤꯌꯝ ꯄꯨꯝꯅꯃꯛ ꯊꯨꯒꯥꯏꯔꯒ ꯈꯕꯔꯗ ꯊꯣꯛꯂꯛꯄ ꯀꯥꯟꯗ ꯑꯗꯨ ꯌꯥꯔꯣꯏꯅ ꯂꯥꯎꯕꯅ ꯌꯥꯔꯣꯏ, ꯄꯦꯁꯇꯣꯟ ꯄꯥꯏꯕꯅ ꯌꯥꯔꯣꯏ꯫ ꯑꯗꯨꯅꯗꯤ ꯏꯁꯥꯒꯤ ꯑꯣꯏꯕ, ꯖꯥꯇꯤ ꯑꯣꯏꯕ ꯃꯦꯍꯅꯠꯇꯁꯨ ꯅꯕꯤꯒꯤ ꯁꯨꯟꯅꯠ ꯍꯤꯡꯒꯠꯅꯕ ꯍꯣꯠꯅꯕ ꯇꯥꯔꯦ꯫ ꯑꯗꯨ ꯑꯃ꯫ ꯑꯅꯤꯁꯨꯕꯅ ꯇꯧꯕ ꯌꯥꯕ ꯅꯤꯇꯤ ꯅꯤꯌꯝ, ꯁꯪꯕꯤꯙꯥꯟꯒꯤ ꯃꯅꯨꯡ ꯆꯟꯅ ꯄꯤꯔꯤꯕ ꯃꯌꯥꯝ ꯃꯄꯥꯟ ꯂꯝꯗ ꯇꯧꯔꯤ, ꯑꯗꯨꯒꯤꯗꯨ ꯄꯥꯡꯊꯣꯛ꯫ ꯑꯗꯨ ꯑꯣꯏꯔꯗꯤ ꯏꯟꯁꯥ ꯑꯜꯂꯥꯍ ꯀꯥꯟꯅꯅꯦꯕ꯫ ꯍꯣꯏ, ꯑꯩꯈꯣꯏꯒꯤ ꯂꯝ ꯇꯣꯉꯥꯟꯕꯒꯤ ꯃꯇꯨꯡ ꯏꯟꯅ ꯃꯥꯍꯣꯜ ꯈꯦꯠꯅꯩ꯫ ꯍꯦꯛꯇ ꯑꯃꯗ ꯊꯣꯛꯑꯦꯅ ꯃꯐꯝ ꯈꯨꯗꯤꯡꯒꯤ ꯆꯣꯡꯒꯗꯕꯅꯦ ꯍꯥꯏꯕ ꯂꯩꯇꯦ꯫ ꯃꯐꯝ ꯃꯇꯝ ꯌꯦꯡꯕ ꯇꯥꯏ, ꯃꯇꯥꯡ ꯌꯦꯡꯕ ꯇꯥꯏ, ꯐꯤꯕꯝ ꯌꯦꯡꯕ ꯇꯥꯏ, ꯀꯔꯝꯕ ꯂꯝꯅꯣ, ꯀꯔꯝꯕ ꯃꯥꯍꯣꯜꯅꯣ, ꯁꯤꯗ ꯀꯗꯥꯏ ꯐꯥꯎꯕ ꯆꯠꯅꯩ ꯆꯠꯅꯗꯦ ꯑꯗꯨꯁꯨ ꯌꯦꯡꯕ ꯇꯥꯏ꯫ ꯍꯦꯛꯇ ꯃꯄꯥꯟꯗ ꯇꯧꯋꯦꯅ ꯆꯣꯡꯕꯁꯨ ꯌꯥꯔꯣꯏ꯫ ꯑꯗ ꯍꯦꯟꯅ ꯃꯔꯨ ꯑꯣꯏꯔꯤꯁꯦ ꯑꯅꯤꯗꯨꯒꯤ ꯃꯅꯨꯡꯗ ꯑꯩꯒꯤ ꯏꯁꯥ ꯏꯁꯥꯒꯤ ꯄꯨꯟꯁꯤꯗ, ꯏꯁꯥ ꯏꯁꯥꯒꯤ ꯌꯨꯝꯗ ꯁꯨꯟꯅꯠꯀꯤ ꯇꯔꯤꯀꯥꯁꯤꯡ ꯍꯤꯡꯒꯠꯍꯟꯕꯁꯤꯅꯤ꯫ ꯑꯗꯨꯗꯤ ꯏꯟꯁꯥ ꯑꯜꯂꯥꯍ ꯀꯨꯆ ꯅꯍꯤ ꯍꯣꯒꯥ, ꯀꯨꯆ ꯅꯍꯤ ꯍꯣꯒꯥ꯫ ꯑꯩꯅ ꯌꯨꯝꯒꯤ ꯃꯄꯥꯟ ꯊꯣꯛꯈꯤꯕ ꯃꯇꯝꯗ ꯒꯦꯔꯒ ꯄꯨꯟꯅꯕ ꯀꯥꯟꯗ ꯁꯨꯟꯅꯠꯀꯤ ꯇꯔꯤꯀꯥ ꯍꯤꯡꯒꯠꯍꯟꯕ꯫ ꯑꯗꯨꯝ ꯃꯁꯥꯅ ꯔꯨꯑꯕ ꯆꯥꯒꯅꯤ, ꯃꯈꯣꯏꯒꯤ ꯊꯃꯣꯏꯗ ꯏꯖꯠ ꯃꯁꯥꯅ ꯂꯩꯒꯅꯤ꯫ ꯑꯩꯈꯣꯏꯅ ꯁꯨꯟꯅꯠ ꯊꯧꯁꯥꯗ꯭ꯔꯕꯅꯤꯅ ꯑꯜꯂꯥꯍꯒꯤ ꯅꯕꯤ ꯀꯔꯤꯒꯤ ꯃꯈꯣꯏꯅ ꯊꯧꯁꯥꯒꯗꯧꯔꯤꯕ? ꯑꯩꯅꯕꯨ ꯊꯧꯁꯥꯗꯦꯕ꯫ ꯑꯗ ꯀꯥꯐꯤꯔ ꯃꯈꯩꯅ ꯀꯃꯥꯏꯅ ꯊꯧꯁꯥꯒꯗꯧꯔꯤꯕ? ꯃꯣꯏꯗꯤ ꯈꯪꯕꯁꯨ ꯅꯠꯇꯦ, ꯅꯣꯡꯃꯇ ꯑꯜꯂꯥꯍꯒꯤ ꯅꯕꯤꯒꯤ ꯋꯥꯔꯤ ꯑꯃ ꯇꯥꯕꯁꯨ ꯅꯠꯇꯦ, ꯄꯥꯕꯁꯨ ꯅꯠꯇꯦ꯫ ꯀꯥꯏꯗ ꯎꯁꯤꯠꯄꯤꯒꯅꯤ? ꯏꯟꯁꯥ ꯑꯜꯂꯥꯍ ꯍꯣꯠꯅꯁꯤ꯫ ꯌꯥꯔꯤꯈꯩ ꯗꯔꯨꯠ ꯌꯥꯝꯅ ꯁꯣꯟꯕ, ꯌꯥꯔꯤꯈꯩ ꯗꯔꯨꯠ ꯌꯥꯝ ꯁꯣꯟꯕ꯫ ꯏꯟꯁꯥ ꯑꯜꯂꯥꯍ꯫ ꯉꯝꯖ ꯉꯝꯖꯕ ꯁꯨꯟꯅꯠ ꯍꯥꯟꯅꯁꯨ ꯏꯟꯁꯥ ꯑꯜꯂꯥꯍ ꯉꯝꯖ ꯉꯝꯖꯕ ꯑꯩꯈꯣꯏꯅ ꯇꯧꯔꯤꯕꯗꯨꯅꯤ꯫ ꯍꯦꯟꯒꯠꯍꯟꯕ, ꯍꯦꯟꯅ ꯍꯦꯟꯒꯠꯍꯟꯕ ꯊꯤꯕ, ꯁꯨꯟꯅꯠꯀꯤ ꯇꯔꯤꯀꯥ ꯊꯤꯕ, ꯐꯤ ꯁꯦꯠꯄꯒꯤ ꯑꯣꯏꯒꯦꯔꯥ, ꯋꯥ ꯉꯥꯡꯕꯒꯤ ꯑꯣꯏꯒꯦꯔꯥ, ꯐꯝꯕꯒꯤ ꯑꯣꯏꯒꯦꯔꯥ, ꯁꯦꯠꯄꯒꯤꯔꯥ, ꯆꯥꯕꯒꯤꯔꯥ, ꯑꯦꯅꯤ ꯅꯤꯌꯝ ꯑꯃ ꯍꯥꯟꯅ ꯇꯧꯔꯝꯃꯗꯤ ꯍꯦꯟꯒꯠꯍꯟꯕ ꯍꯧꯖꯤꯛ꯫ ꯑꯗꯨꯗꯤ ꯏꯟꯁꯥ ꯑꯜꯂꯥꯍ ꯁꯋꯥꯕ ꯐꯪꯒꯅꯤ꯫ ꯅꯕꯤꯒꯤ ꯗꯤꯐꯥ ꯇꯧꯕ ꯃꯤꯑꯣꯏꯁꯤꯡꯒꯤ ꯃꯅꯨꯡ ꯆꯜꯂꯅꯦꯕ꯫ ꯅꯕꯤꯗ ꯈꯨꯠ ꯊꯥꯔꯛꯄꯗ ꯗꯤꯐꯥ ꯇꯧꯕ ꯃꯤꯑꯣꯏꯁꯤꯡꯒꯤ ꯃꯅꯨꯡ ꯆꯟꯒꯅꯦꯕ ꯑꯩꯈꯣꯏ꯫ ꯑꯗꯨ ꯑꯣꯏꯔꯒꯗꯤ ꯑꯜꯂꯥꯍꯅ ꯄꯥꯡꯒꯜ ꯄꯤꯕꯤꯁꯅꯨ ꯏꯟꯁꯥ ꯑꯜꯂꯥꯍ꯫